ꯐꯤꯖꯪ ꯋꯥꯡꯃꯗ ꯂꯩꯍꯧꯔꯦ ꯃꯥꯗꯤ ꯑꯣꯏꯔꯦꯗꯣ ꯑꯩꯁꯨ ꯅꯤꯡꯕ ꯀꯥꯏꯕ ꯑꯣꯏꯔꯦꯗꯣ ꯑꯩꯁꯨ ꯅꯤꯡꯕ ꯀꯥꯏꯕ ꯅꯤꯡꯇꯝꯂꯝꯕ ꯑꯩꯒꯤ ꯄꯨꯟꯁꯤ ꯊꯃꯣꯏ ꯀꯥꯏꯅꯕ ꯂꯥꯏꯃꯜ ꯑꯣꯏꯅꯕ ꯅꯨꯡꯁꯤꯕ ꯇꯝꯂꯨꯕ ꯇꯥꯔꯦꯅꯦ ꯑꯩꯍꯥꯛ ꯊꯣꯡꯒꯤ ꯃꯅꯝꯗꯤ ꯅꯨꯡꯁꯤꯌꯦ ꯍꯥꯎꯗꯧ ꯃꯥꯜꯂꯦ ꯃꯌꯥꯝ ꯑꯩ ꯆꯥꯗ꯭ꯔꯤꯉꯩ ꯃꯃꯥꯡꯗ ꯑꯩꯒꯤ ꯃꯇꯝꯗ ꯇꯥꯈꯤꯕ ꯏꯁꯩ ꯑꯉꯥꯡ ꯑꯣꯏꯔꯤꯉꯩꯗ ꯇꯥꯈꯤꯕ ꯏꯁꯩ ꯑꯃꯇꯪ ꯁꯛꯆꯒꯦ ꯁꯣꯏꯈꯤ ꯉꯥꯡꯈꯤꯕꯒꯤ ꯃꯌꯥꯝ ꯀꯌꯥ ꯑꯃ ꯌꯥꯎꯔꯕꯁꯨ ꯃꯌꯥꯝ ꯄꯨꯝꯅꯃꯛꯅ ꯉꯥꯛꯄꯤꯒꯅꯤ ꯍꯥꯏꯅ ꯈꯜꯂꯤ ꯍꯧꯖꯤꯛ ꯏꯁꯩ ꯍꯧꯖꯔꯒꯦ ꯃꯥꯅꯁꯨ ꯑꯩꯕꯨ ꯅꯤꯡꯁꯤꯡꯂꯝꯈꯤꯅꯤ ꯑꯩꯅꯁꯨ ꯃꯥꯕꯨ ꯀꯥꯎꯕ ꯂꯩꯇꯔꯦ ꯅꯤꯡꯁꯤꯡꯕꯅ ꯑꯣꯏꯔꯤ ꯄꯨꯟꯁꯤ ꯂꯩꯄꯨꯜ ꯊꯃꯣꯏ ꯀꯥꯏꯅꯕ ꯂꯥꯏꯃꯜ ꯑꯣꯏꯅꯕ ꯅꯨꯡꯁꯤꯕ ꯇꯝꯂꯨꯕ ꯇꯥꯔꯦꯅꯦ ꯑꯩꯗꯤ ꯊꯃꯣꯏ ꯀꯥꯏꯅꯕ ꯂꯥꯏꯃꯜ ꯑꯣꯏꯅꯕ ꯅꯨꯡꯉꯥꯏꯕ ꯁꯔꯨꯛ ꯌꯥꯎꯔꯛꯇ꯭ꯔꯕ ꯀꯞꯄꯇꯒꯤ ꯑꯣꯏꯔꯛꯂꯕ ꯅꯨꯡꯉꯥꯏꯕ ꯁꯔꯨꯛ ꯌꯥꯎꯔꯛꯇ꯭ꯔꯕ ꯀꯞꯄꯇꯒꯤ ꯑꯣꯏꯔꯛꯂꯕ ꯃꯥꯒꯤ ꯑꯩꯒꯤ ꯍꯧꯈ꯭ꯔꯕ ꯋꯥꯔꯤ ꯀꯔꯝꯅ ꯍꯦꯛꯇ ꯀꯥꯎꯁꯤꯒꯦ ꯃꯔꯨꯞ ꯀꯔꯝꯅ ꯍꯦꯛꯇ ꯀꯥꯎꯁꯤꯒꯦ ꯃꯔꯨꯞ ꯑꯣꯏꯗꯕꯅꯤ ꯈꯪꯅ ꯈꯪꯅ ꯊꯃꯣꯏ ꯀꯥꯏꯅꯕ ꯂꯥꯏꯃꯜ ꯑꯣꯏꯅꯕ ꯅꯨꯡꯁꯤꯕ ꯇꯝꯂꯨꯕ ꯇꯥꯔꯦꯅꯦ ꯑꯩꯍꯥꯛ ꯊꯃꯣꯏ ꯀꯥꯏꯅꯕ ꯂꯥꯏꯃꯜ ꯑꯣꯏꯅꯕ ꯁꯃꯥꯖ ꯆꯩꯔꯥꯛ ꯀꯟꯈꯤꯕꯅ ꯈꯜꯂꯦꯗꯣ ꯉꯁꯤ ꯕꯤꯗꯥꯏ ꯐꯤꯖꯪ ꯁꯃꯥꯖ ꯆꯩꯔꯥꯛ ꯀꯟꯈꯤꯕꯅ ꯈꯜꯂꯦꯗꯣ ꯉꯁꯤ ꯕꯤꯗꯥꯏ ꯐꯤꯖꯪ ꯐꯤꯖꯪ ꯋꯥꯡꯃꯗ ꯂꯩꯍꯧꯔꯦ ꯃꯥꯗꯤ ꯑꯣꯏꯔꯦꯗꯣ ꯑꯩꯁꯨ ꯅꯤꯡꯕ ꯀꯥꯏꯕ ꯑꯣꯏꯔꯦꯗꯣ ꯑꯩꯁꯨ ꯅꯤꯡꯕ ꯀꯥꯏꯕ ꯅꯤꯡꯇꯝꯂꯝꯕ ꯑꯩꯒꯤ ꯄꯨꯟꯁꯤ ꯊꯃꯣꯏ ꯀꯥꯏꯅꯕ ꯂꯥꯏꯃꯜ ꯑꯣꯏꯅꯕ ꯅꯨꯡꯁꯤꯕ ꯇꯝꯂꯨꯕ ꯇꯥꯔꯦꯅꯦ ꯑꯩꯍꯥꯛ ꯊꯃꯣꯏ ꯀꯥꯏꯅꯕ ꯂꯥꯏꯃꯜ ꯑꯣꯏꯅꯕ ꯃꯌꯥꯝ ꯑꯩ ꯁꯤ ꯂꯣꯏꯖꯔꯦ ꯑꯗꯨ ꯆꯥꯛ ꯆꯥꯕ ꯑꯃ ꯍꯧꯖꯔꯒꯦ ꯃꯁꯤꯒꯤ ꯃꯊꯦꯜꯁꯤ ꯑꯃꯅ ꯉꯥ ꯊꯣꯡꯕ ꯑꯃꯅ ꯉꯥ ꯑꯇꯥꯎꯕ ꯑꯃꯅ ꯆꯋꯥꯏ ꯏꯔꯣꯟꯕ
ꯑꯃꯅ ꯆꯝꯐꯨꯠ ꯃꯌꯥꯝ ꯆꯥꯕ ꯍꯧꯖꯔꯦ ꯆꯝꯐꯨꯠꯁꯦ ꯍꯥꯟꯅ ꯆꯥꯒꯦ ꯉꯥ ꯊꯣꯡꯕꯒꯤ ꯃꯅꯝꯗꯤ ꯅꯨꯡꯁꯤꯌꯦ ꯍꯥꯎꯗꯧ ꯃꯥꯜꯂꯦ hawai ꯌꯣꯝꯕꯁꯤ ꯍꯥꯎꯋꯦ hawai mutton fajꯅ ꯍꯥꯎꯋꯦ ꯁꯤꯁꯦ ꯇꯥꯕ ꯀꯨꯏꯔꯕꯅꯤꯅ ꯀꯥꯎꯒꯦ ꯇꯧꯔꯝꯃꯤꯁꯤꯅꯦ ꯑꯗꯨ ꯅꯤꯡꯁꯤꯡꯉ ꯆꯠꯄꯅꯤ ꯇꯥꯎꯁꯤꯡ ꯆꯥꯒꯦ ꯉꯥ ꯊꯣꯡꯕꯒꯤ ꯃꯅꯝ ꯅꯨꯡꯁꯤꯅ ꯍꯥꯎꯋꯦ ꯑꯩꯅ ꯌꯥꯝ ꯑꯉꯥꯡ ꯑꯣꯏꯔꯤꯉꯩ ꯇꯥꯈꯤꯕ ꯏꯁꯩ ꯑꯣꯏꯕꯅ ꯀꯥꯎꯒꯦ ꯇꯧꯋꯦ ꯑꯗꯨꯕꯨ ꯅꯤꯡꯁꯤꯡꯉ ꯁꯨꯝ ꯆꯠꯄꯅꯤ ꯃꯊꯪꯗ ꯑꯩ ꯏꯔꯤꯕ ꯏꯁꯩ ꯁꯨꯝ ꯑꯩꯒꯤ ꯃꯇꯝꯒꯤ ꯑꯣꯏꯕ ꯑꯗꯨꯝ ꯃꯊꯪ ꯈꯔ ꯁꯨꯝ ꯑꯩ ꯇꯧꯖꯔꯛꯀꯦ ꯂꯣꯏꯅ ꯍꯥꯎꯋꯦ ꯑꯣ ꯑꯩꯒꯤ ꯃꯔꯨꯞꯁꯤꯡ ꯀꯔꯤꯒꯨꯝꯕ ꯑꯔꯤꯕ ꯏꯁꯩ ꯀꯩꯅꯣ ꯄꯥꯝꯃꯒꯗꯤ ꯃꯔꯨꯞ ꯑꯩꯁꯨ ꯃꯔꯨꯞꯁꯤꯡꯒꯤ ꯄꯦꯟꯅꯅꯕ ꯑꯗꯨꯝ ꯃꯊꯪ ꯈꯔ ꯇꯧꯖꯔꯒꯦ ꯃꯌꯥꯝ ꯆꯥꯛ ꯆꯥꯕ ꯂꯣꯏꯁꯤꯟꯖꯔꯦ ꯉꯁꯤꯒꯤꯗꯤ ꯃꯇꯥꯡ ꯑꯁꯤꯗ ꯂꯣꯏꯁꯤꯟꯖꯔꯦ